21꯫ ꯐꯝꯃꯤꯟꯅꯁꯤꯀꯣ꯫ ꯐꯝꯃꯤꯟꯅꯗꯨꯅꯤ ꯀꯩꯅꯣ, ꯃꯥ ꯉꯥꯏ ꯂꯩꯔꯦ, ꯐꯝꯃꯤꯟꯅꯁꯤꯀꯣ꯫ ꯒꯦꯠꯇ ꯉꯥꯏ ꯂꯩꯔꯦ꯫ ꯆꯦ ꯃꯌꯥꯒꯤꯁꯤꯅ ꯀꯩꯅꯣꯅ ꯁꯥꯏ, ꯔꯣꯕꯤꯟꯗ꯭ꯔꯣꯅ ꯁꯥꯈꯤꯕꯗꯣ, ꯀꯦꯔꯦꯛꯇꯔꯗꯣ꯫ ꯑꯣ, ꯑꯗꯨꯗꯣ ꯑꯣ, ꯅꯦꯒꯦꯇꯤꯚꯅꯦ꯫ ꯁꯤꯗꯤ ꯁꯨꯃꯥꯡ ꯂꯤꯂꯥꯗ ꯇꯧꯈꯤꯕꯗꯨꯔꯣ? ꯑꯣ, ꯑꯣ, ꯁꯨꯃꯥꯡ ꯂꯤꯂꯥ ꯈꯣꯝꯂꯥꯡ ꯂꯃꯟꯗꯨꯅꯦꯃꯤ꯫ ꯑꯣ, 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 ꯑꯣ꯫ ꯑꯗꯒꯤ ꯃꯃꯤꯡꯗꯤ ꯑꯗꯨꯝ ꯂꯩꯀꯣ ꯑꯗꯨꯗꯤ? ꯃꯃꯤꯡ ꯂꯩ, ꯃꯌꯥꯝꯅ ꯄꯥꯝꯅꯩ꯫ ꯑꯗꯣ ꯃꯌꯥꯝꯗ ꯑꯅꯧꯕ ꯃꯍꯥꯎ ꯄꯤꯕ꯫ ꯀꯥ ꯁꯪꯀꯔꯅ ꯂꯧꯔꯤꯕ ꯔꯣꯜ ꯐꯤꯂꯝꯗ ꯑꯃꯨꯛ ꯑꯩꯅ ꯑꯃꯨꯛ ꯃꯌꯥꯝꯗ ꯑꯃꯨꯛ ꯎꯠꯆꯒꯗꯧꯔꯤꯕꯅꯦ꯫ ꯃꯌꯥꯝꯅ ꯑꯩꯈꯣꯏꯅ ꯍꯩꯇ ꯍꯩꯇ ꯇꯧꯖꯈꯤꯕꯁꯤꯡꯗꯣ ꯃꯌꯥꯝ ꯅꯨꯡꯁꯤꯕꯤꯗꯨꯅ ꯃꯤꯠꯌꯦꯡ ꯇꯥꯕꯤꯌꯨ꯫ ꯂꯣꯏꯅ ꯌꯥꯝ ꯊꯋꯥꯏ ꯆꯪꯅ ꯅꯨꯡꯉꯥꯏꯅꯤꯌꯦ ꯇꯧꯕ꯫ ꯁꯤꯗꯤ꯫ ꯃꯅꯤꯄꯨꯔꯒꯤ ꯁꯛꯅꯥꯏꯔꯕ ꯑꯥꯔꯇꯤꯁ ꯉꯥꯛꯇꯅ ꯇꯧꯕ ꯐꯤꯂꯝ ꯑꯣꯏꯗꯣꯏꯅꯦꯕꯀꯣ꯫ ꯃꯥꯅꯦ꯫ ꯑꯗꯨ ꯂꯤꯂꯥꯗ ꯌꯦꯡꯈꯤꯕꯗꯨꯅ ꯑꯩꯈꯣꯏꯒꯤ ꯁꯨꯃꯥꯡꯅꯤꯗꯅꯀꯣ꯫ ꯁꯤꯅ ꯑꯃꯨꯛ ꯁ꯭ꯀ꯭ꯔꯤꯟꯗ ꯎꯗꯣꯏꯅꯦꯕꯀꯣ꯫ ꯑꯗꯨꯅꯗꯤ ꯁꯣꯏꯗꯅ ꯅꯨꯡꯉꯥꯏꯕ ꯃꯍꯥꯎ ꯑꯃꯗꯤ ꯐꯪꯉꯅꯤ꯫ ꯑꯩꯗꯤꯅꯦ, ꯑꯩꯅ ꯁꯤꯍꯟꯅꯤꯡꯉꯤꯗꯀꯣ꯫ ꯏꯃꯥ, ꯌꯥꯔꯦꯕ꯫ ꯌꯥꯝ ꯐꯖꯔꯦ, ꯌꯥꯝ ꯐꯖꯔꯦ꯫ ꯌꯦꯡꯕꯤꯔꯣ, ꯌꯦꯡꯕꯤꯔꯣ꯫ ꯐꯤꯂꯝ ꯑꯁꯦ ꯂꯤꯂꯥꯗꯒꯤ ꯑꯩꯈꯣꯏꯅ ꯑꯃꯨꯛ ꯐꯤꯂꯝ ꯑꯣꯏꯅ ꯑꯃꯨꯛ ꯅꯝꯖꯕꯅꯦ꯫ ꯃꯌꯥꯝꯅꯁꯨ ꯅꯨꯡꯁꯤꯕꯤꯒꯅꯤꯅ ꯈꯜꯂꯦ꯫ ꯃꯌꯥꯝꯅꯕꯨꯗꯤ ꯍꯥꯟꯅ ꯎꯈ꯭ꯔꯕ ꯈꯣꯝꯂꯥꯡ ꯂꯃꯟ ꯍꯥꯏꯔꯤꯕ ꯂꯤꯂꯥ ꯑꯗꯨꯗꯒꯤ ꯂꯧꯊꯣꯛꯆꯔꯒ꯫ ꯑꯣ, ꯄꯥꯕꯨꯡ ꯅꯨꯡꯁꯤꯕ! ꯅꯆꯥꯅ ꯄꯥꯕꯨꯡꯕꯨ ꯀꯟꯕ ꯉꯝꯍꯧꯗ꯭ꯔꯦ꯫ ꯂꯩꯔꯤꯛ ꯐꯥꯎꯕ ꯀꯦꯜꯍꯟꯅꯤꯡꯗꯦ ꯄꯥꯝꯃꯨꯖꯩ꯫ ꯂꯥꯎ, ꯏꯅꯦꯝꯒꯤ ꯏꯕꯦꯝꯃ꯫ ꯏꯃꯥ꯫ ꯏꯃꯥ꯫ ꯑꯩꯁꯨ ꯕꯥꯇꯣꯟ ꯐꯪꯉꯕꯅꯤꯅ ꯁꯣꯏꯗꯅ ꯂꯥꯛꯅꯤ꯫ ꯌꯥꯔꯣꯏ, 21꯫ ꯐꯝꯃꯤꯟꯅꯁꯤꯀꯣ꯫ ꯐꯝꯃꯤꯟꯅꯗꯨꯅꯤ ꯀꯩꯅꯣ, ꯃꯥ ꯉꯥꯏ ꯂꯩꯔꯦ, ꯐꯝꯃꯤꯟꯅꯁꯤꯀꯣ꯫ ꯒꯦꯠꯇ ꯉꯥꯏ ꯂꯩꯔꯦ꯫ ꯕꯒꯤ ꯃꯄꯥꯜ ꯅꯥꯏꯗ꯭ꯔꯕ ꯅꯣꯡꯗꯣꯜꯕꯨ ꯅꯛꯅ ꯎꯕꯒꯨꯝ꯫ ꯃꯌꯥꯝꯁꯨ ꯁꯨꯡꯁꯣꯏ ꯁꯣꯏꯗꯅ ꯂꯥꯛꯄꯤꯌꯣ꯫ ꯌꯥꯎꯔꯤꯕ ꯑꯥꯔꯇꯤꯁ ꯄꯨꯝꯅꯃꯛꯁꯨ ꯂꯣꯏꯅꯃꯛ ꯂꯥꯛꯀꯅꯤ, ꯀ꯭ꯔꯨ ꯃꯦꯝꯕꯔ ꯈꯨꯗꯤꯡꯃꯛꯁꯨ ꯂꯣꯏ ꯂꯥꯛꯀꯅꯤ꯫ ꯑꯗꯨꯒ ꯄꯥꯛ ꯆꯥꯎꯔꯕ ꯁ꯭ꯇꯦꯖꯇꯒ ꯃꯣꯏꯅꯒ ꯊꯣꯛꯄꯗ ꯑꯩꯈꯣꯏꯁꯨ ꯈꯨꯕꯥꯛꯀ ꯈꯔ ꯈꯨꯍꯧꯁꯦ꯫ ꯈꯨꯕꯥꯛ ꯈꯨꯕ ꯇꯟꯒꯅꯨꯀꯣ, ꯈꯨꯕꯥꯛ ꯌꯥꯝ ꯈꯨꯕꯤꯌꯨꯀꯣ꯫ ꯑꯥꯔꯇꯤꯁꯅ ꯈ꯭ꯋꯥꯏꯗꯒꯤ ꯄꯥꯝꯕꯁꯦ ꯈꯨꯕꯥꯛ ꯈꯨꯕꯅꯦ꯫ ꯃꯥꯅꯦ꯫ ꯑꯩꯈꯣꯏꯁꯨ ꯈꯨꯍꯧꯁꯤꯀꯣ꯫ ꯅꯪ ꯊꯣꯛꯄꯗ ꯑꯩꯅ ꯈꯨꯔꯛꯀꯦ꯫ ꯃꯥꯏ, ꯃꯥꯏ, ꯈꯨꯗ ꯌꯥꯗꯦ, ꯑꯩ ꯃꯌꯥꯝꯁꯨ ꯌꯥꯎꯗ꯭ꯔꯁꯨ꯫ ꯈꯨꯍꯟꯒꯅꯤ꯫ ꯏꯕꯨꯡ, ꯅꯆꯜꯅ ꯆꯠꯆꯒꯗꯧꯔꯤꯕ ꯃꯐꯝꯗꯨꯗꯗꯤ ꯄꯣꯠꯁꯛꯁꯤꯡꯁꯤꯒꯤ ꯆꯟꯅꯐꯝ ꯂꯩꯔꯔꯣꯏ꯫ ꯁꯦ ꯏꯕꯨꯡ, ꯅꯆꯜꯕꯨ ꯊꯧꯅꯥ ꯄꯥꯡꯒꯜ ꯍꯥꯞꯄꯤꯌꯨ꯫ ꯈꯣꯝꯂꯥꯡ ꯂꯃꯟꯒꯤ ꯇꯤꯝꯅ ꯃꯌꯥꯝꯕꯨ ꯁꯨꯡꯁꯣꯏ ꯁꯣꯏꯗꯅ ꯉꯥꯏꯖꯔꯝꯒꯦ꯫ ꯃꯌꯥꯝ ꯐꯤꯂꯝ ꯑꯁꯤ ꯅꯨꯡꯁꯤꯕꯤꯌꯨ꯫ ꯑꯣꯖꯥ ꯁꯤꯃꯦꯔꯥꯅ ꯗꯤꯔꯦꯛꯁꯟ ꯄꯤꯕ ꯈꯣꯝꯂꯥꯡ ꯂꯃꯟ ꯍꯥꯏꯔꯤꯕ ꯐꯤꯂꯝ ꯑꯁꯤ ꯂꯥꯛꯂꯤꯕ ꯖꯨꯟꯒꯤ ꯗꯦꯠ 21, 22, 23ꯗ ꯃꯌꯥꯝꯗ ꯁꯨꯡꯁꯣꯏ ꯁꯣꯏꯗꯅ ꯎꯠꯆꯔꯒꯅꯤ꯫ ꯃꯌꯥꯝꯅ ꯅꯨꯡꯁꯤꯕꯤꯗꯨꯅ ꯐꯤꯂꯝ ꯑꯁꯤ ꯃꯤꯠꯌꯦꯡ ꯇꯥꯕ ꯂꯥꯛꯄꯤꯌꯨ꯫ ꯑꯩ ꯌꯥꯎꯗ꯭ꯔꯁꯨꯀꯣ ꯈꯨꯕꯥꯛ ꯈꯥꯎꯗꯤ ꯇꯣꯏꯅ ꯈꯨꯔꯛꯀꯗꯣꯏꯅꯤꯀꯣ꯫ ꯄꯥꯝꯃꯨꯖꯩ꯫ ꯂꯩꯅꯝ ꯆꯥꯎꯕꯤ ꯑꯣꯏꯕꯅ ꯀꯜꯂꯛꯅꯩꯗ꯫ ꯊꯥꯔꯔꯣꯏ ꯃꯄꯣꯛ ꯈꯨꯗꯤꯡꯒꯤ꯫